तामो हलेदना मतम से तामो हलकु मतम योरेना आइसु खलमीबने कई नोसीदी आई हलक याम गायरमिना नंगबू चाक थोंबो लोरबो अस को तामो सिदी आइगोना चाक थोंगो तुम हाइले हे नुंग फादोकसु तामोनसु चाक थोंगागा आइगोना पिजब याइ कइनो नंगना पिइङाइदे गैन दम थोंगा पिजरंगनिदा हौजिति नंग चावरबनिना नंगसु चाक थोंबदो हैनबा खरा तमचलो हाइबनिदा हौजिक तमोगदना इमुंगी थबक मयामसे करम काना तमगे हाइनो होसे तामो चाक तो बुदे थोंगलागे अदो होरेन कोन फेंगदी तामोना फेंगमा तारेको चाकतो थोंगोने कोनदे फेंगागेने तामो हिंजांग दो हावब्रो कमाइ तौगे होय हावै हाइ तामनी नत्रदि हयें मु थोंगु यारोय होइने हयेंग हाइग निंजंगे हयेंदी उमंग मनुंगदा सिंगजन चतपदो आइसु लाक्तोनिको हयेंसे नुमाइजिंगनिना स्कूल सुटीसु थायबा आई लाक्तबा यारोय सिनी सिंग जन्म चतपबु याम नुंगाइबा वादौना युमसिदे नुंगाइना पोथारगा छानर लेबु याद्रो अस युमसिदे थंदा लेबने हेना वाखरेदा अदुम इबानी पुन्ना चमिनरसे तामोगी मतेंगसु आइना पांगागे आइसु उमंग मनुंगदा कोइदबा कोइरेबा होय फरेसे पुन्ना हेक चतपा दुनी अदो चाकतुदि फनजा थोदना आई कोन फेंगमों थेंगिनी होय होय चाथोजे कदोमदनो नुंगालकपगा नचिनावना युमदै थोलिसिना चाका चारबो नोइबो चाकदी चाद्रिदा अयुकी चांगांग अमममुदी थगलए ताचौ इबानी उमंग मनुंगदा सिंग जन्म चमिनरुगे तौने मासु ngasidi nomaijingnina स्कूल सु सुटी थाये नति नोइना उमंग मनुंगदा टोइ टोइ चलिसिबु किजेदरा हाइबा कना खंगनी सा नुंग लाइरेनगुंबा तिनकांग मयाम थेंगनरदी नचिनावबु कमाइ तौदुरिगे ताचो अखोइदी चमनदना काइबदा कीद्रेदा आइदी नुजाय चक्के हाइबने स्कूल काबनिना यादा तौने कसु तौरोइदा ताचौ आई लंबी खांगे अखोइना चलिब लंबी से सा चौव थेंगनगदोमा लंबी गमते नतेदा फरे फरे नोइबु सुम चेक्सनबा हाइबनिको लानदी खंगनुको होय ताचौ कसु लाना खनबा लैतेदा अदुदि ताचौ इबानीसु चटनबा तौरुखिगे उमंग मनुंगदा सिंग चलगा अमुक अखोइ खुलगी कैथेलदा सिंग मयामदो अमुक योंदोइनेबा होय जथोरो सिंग याम पोरो हाइस तामो नुंग खोंगसि ताब्रा उमंग मनुंगसिदा नुंग तासलादी बेरा याम कानिको इबानी ससा चटनब तो हौसिदना होय होय लोरे लोरे चटनब तौरसि इबानी चोटपदि कसु नतेने लैरिबा सिंग मयामसे चोटलदि अखोइना ngасai नुंगामरे तौरि मयामसे लोइ मांगदोनि लो लो चटनब तौरसलो युमदा सट याहौरसि अस लोरे लोरे नोंग खुकन तौसिदि करिनो नामु जिंगर पाइथोकी बदमाइना हंदोक सुंग पाइथोकरदि कमाइ तौने अस आइदी पखतपना लोरे हे कसु तौरोइ मिबुंगो नंगबो अदुगी मतुंगदा अखोइ मयाम चंगदना फजना समजनखदुदि हंदकति नोंगै नुसित अकनबा तौरसु अखोइ युमसे कसु तौरोइ आइदी तुमथाबगा ngamदो मानद्रेदा करिगुम्बा तुमिङाइदने जिंगरगा पाइथोकरदि सयाम किजै होइसे होइसे नोंग हांद्रि फावने सुमाना सुम फम्मा लैरसे नोंग खर तथरा कांदने तुमनब तौरो यारेदना होय तामो अनमाइ तौरसे नोंग पाथद्रि बोक्तिने आइ सुमाइ जुम फम्मा लैरगे इबुंगो नखोइ कसु तौदेको ngarang ahing nonglei nungsit yam kanna tawbududa noigi yumda paithomadra na aidi tombam da yaba nate aduna ne hek nunganbaga nakhoi naktala ise कसु थोदोकपरि तौदे दैदौ अखोइ इबुंगोदि नोंग कंखलकपदुदने किमन किदना फमुंगदा फमगा लैगरे मादे तुमुगा यादेदा किददि कइनो ngaranggi nonglei nusi khukandudi namu akhoi gi jingar paithokibdo adumaina kanna nisitline nusitta aduna masang kiba taba natro nakhoi nachinana onina yumdong poksida leibese yamna nuaite idauga punna lerisida noiba इदौ होइदा लैसि यादब नतिये युमसी अखोइ इमागा पाबुंगना थनमबनिना नुंसीदना सुम तौबनी मसी थादो चखरगदी कमाइ तौनी होय अदोबुदैसु खंगिदा अदुनबु अखोइना नोइदा याम कन्न हाइबा ngamdisini फरे फरे नोइ कसुम तौद्रबदी अदुदि आइ अमुक चनब तौरगे
ꯏꯗꯧ ꯃꯅꯨꯡꯗ ꯆꯪꯉꯨꯒꯤꯁꯦ ꯆꯉꯥꯡ ꯒꯤꯂꯥꯁ ꯑꯃꯃꯝꯇꯪ ꯊꯛꯃꯤꯟꯅꯈꯤꯁꯦ ꯑꯩꯅ ꯆꯉꯥꯡ ꯂꯣꯟꯕ ꯂꯣꯏꯔꯕꯅꯦ ꯍꯣꯏꯗ ꯏꯁꯨꯅ ꯍꯥꯏꯔꯕꯅꯤꯅ ꯊꯛꯄ ꯇꯥꯔꯦꯗꯅ ꯏꯁꯨꯅ ꯂꯣꯟꯕ ꯆꯥꯗꯣ ꯊꯛꯇꯅ ꯀꯃꯥꯏꯅ ꯆꯠꯄ ꯉꯝꯒꯅꯤ ꯍꯣꯏꯗꯧ ꯃꯅꯨꯡꯗ ꯆꯪꯅꯕ ꯇꯧꯔꯁꯦ ꯇꯥꯆꯧ ꯍꯣꯏꯒꯤ ꯂꯥꯏ ꯍꯔꯥꯎꯕꯁꯨ ꯇꯧꯗꯣꯔꯦꯅ ꯇꯥꯏ ꯑꯗꯣ ꯇꯥꯔꯤꯛ ꯀꯌꯥꯗꯒꯤ ꯍꯧꯗꯣꯏꯅꯣ ꯇꯥꯆꯧ ꯃꯇꯝꯁꯦ ꯀꯨꯏꯁꯜꯂꯛꯇ꯭ꯔꯕꯅꯤ ꯅꯨꯃꯤꯠ 10ꯅꯤꯃꯨꯛꯇꯪ ꯉꯥꯏꯔꯝꯃꯅꯤ ꯍꯣꯔꯦꯟ ꯉꯥꯛꯇꯪ ꯂꯩꯔꯒꯅꯦ ꯂꯥꯏ ꯍꯔꯥꯎꯕꯒꯤ ꯁꯦꯜ ꯈꯣꯡꯒꯠꯄꯁꯨ ꯆꯠꯇ꯭ꯔꯕꯅꯤ ꯃꯃꯥꯡꯒꯤ ꯂꯥꯏ ꯍꯔꯥꯎꯕꯗꯤ ꯌꯥꯝ ꯅꯨꯡꯉꯥꯏꯈꯤꯕꯅꯤꯍꯦ ꯑꯗꯣ ꯇꯥꯆꯧ ꯍꯟꯗꯛꯁꯨ ꯑꯩ ꯌꯦꯡꯕ ꯂꯥꯛꯀꯦ ꯌꯥꯅꯤꯅ ꯂꯥꯛꯎꯅ ꯀꯩꯗꯧ ꯌꯥꯔꯣꯏꯗꯣꯏꯅꯣ ꯅꯪ ꯂꯥꯛꯑꯒ ꯀꯅꯥꯅ ꯀꯔꯤ ꯍꯥꯏꯗꯣꯔꯤꯒꯦ ꯂꯥꯛꯑꯣ ꯅꯪ ꯇꯥꯆꯧ ꯂꯩꯁꯤꯗꯤ ꯇꯥꯃꯣ ꯌꯦꯡꯉꯨꯅꯦ ꯀꯔꯤ ꯇꯧꯕꯅꯣ ꯇꯥꯆꯧꯅ ꯑꯩꯈꯣꯏ ꯌꯨꯝꯗ ꯂꯥꯛꯏꯁꯤꯕꯣ ꯃꯥꯗꯤ ꯅꯣꯡꯃꯇ ꯑꯩꯈꯣꯏ ꯌꯨꯝꯗꯁꯨ ꯂꯥꯛꯇꯕꯅꯦ ꯀꯔꯤ ꯂꯩꯔꯖꯥꯠꯅꯣ ꯌꯥꯝ ꯍꯥꯊꯨ ꯍꯥꯊꯨꯒ ꯂꯥꯛꯏꯅꯦ ꯃꯥꯅ ꯂꯥꯛꯊꯣꯛꯇꯅ ꯂꯥꯛꯏꯁꯦ ꯀꯔꯤ ꯃꯔꯝꯒꯤꯅꯣ ꯑꯩꯗꯤ ꯆꯞ ꯆꯥꯅ ꯈꯪꯉꯤ ꯑꯩ ꯉꯔꯥꯡ ꯑꯩꯈꯣꯏ ꯈꯨꯜꯒꯤ ꯀꯩꯊꯦꯜꯗꯒꯤ ꯍꯜꯂꯛꯄꯗ ꯂꯥꯏ ꯍꯔꯥꯎꯕ ꯍꯧꯗꯣꯔꯦꯅ ꯍꯥꯏꯅꯍꯧꯕꯅꯦ ꯃꯗꯨꯒꯤꯗꯃꯛꯇ ꯁꯦꯜ ꯈꯥꯏꯕ ꯂꯥꯛꯏ ꯑꯣꯏꯔꯝꯒꯅꯤ ꯃꯥꯒꯤꯁꯦ ꯌꯦꯡꯉꯨ ꯌꯦꯡꯉꯨ ꯁꯣꯏꯗꯅ ꯍꯥꯏꯔꯛꯀꯅꯤ ꯌꯦꯡꯉꯨ ꯁꯣꯝꯗꯅ ꯆꯥꯅꯕꯕꯨ ꯂꯩꯁꯤꯜꯂꯛꯇ꯭ꯔꯦ ꯀꯗꯥꯏꯗꯒꯤ ꯁꯦꯜꯅꯣꯕ ꯑꯩꯈꯣꯏꯅ ꯃꯉꯣꯟꯗ ꯑꯃꯨꯛ ꯍꯥꯞꯇꯣꯏꯁꯦ ꯅꯣꯏ ꯅꯆꯤꯟ ꯏꯅꯥꯎ ꯄꯨꯟꯅ ꯂꯩꯔꯝꯃꯤꯁꯦ ꯌꯥꯝ ꯐꯔꯦ ꯑꯩꯗꯤ ꯅꯣꯏ ꯎꯃꯪꯗ ꯁꯤꯡ ꯆꯟꯕ ꯑꯃꯨꯛ ꯆꯠꯂꯝꯃꯗ꯭ꯔꯥꯅ ꯈꯜꯂꯒ ꯂꯩꯅꯤ ꯌꯦꯡꯉꯨꯍꯦ ꯅꯣꯏꯁꯨ ꯇꯥꯕꯨꯗꯤ ꯇꯥꯔꯝꯃꯅꯤ ꯑꯩꯈꯣꯏ ꯈꯨꯜꯒꯤ ꯂꯥꯏ ꯍꯔꯥꯎꯕ ꯄꯥꯡꯊꯣꯛꯇ꯭ꯔꯕꯅꯤ ꯃꯁꯤꯗ ꯂꯥꯏꯔꯕ ꯏꯅꯥꯛ ꯈꯨꯟꯕ ꯍꯥꯏꯕ ꯑꯃꯠꯇ ꯂꯩꯇꯦ ꯌꯨꯝꯊꯣꯡ ꯈꯨꯗꯤꯡꯗꯒꯤ 1,000 ꯍꯥꯞꯇꯕ ꯌꯥꯗꯕꯅꯤ ꯑꯗꯨꯅ ꯅꯈꯣꯏ ꯅꯆꯤꯟ ꯏꯅꯥꯎꯒꯤꯁꯨ ꯑꯩ ꯂꯥꯛꯏꯉꯩꯁꯤꯗ ꯄꯥꯏꯈ꯭ꯔꯒꯦ 1,000 ꯄꯨꯊꯣꯔꯛꯑꯣ ꯑꯦ ꯇꯥꯆꯧ ꯑꯗꯨꯛ ꯌꯥꯝꯕ ꯁꯦꯟꯐꯝꯗꯨꯗꯤ ꯑꯩꯈꯣꯏꯗꯤ ꯀꯗꯥꯏꯗꯒꯤ ꯌꯨꯝꯁꯤꯁꯨ ꯏꯆꯤꯜ ꯏꯅꯥꯎ ꯈꯛꯇꯪ ꯂꯩꯖꯕꯅꯤ ꯑꯩꯅ ꯁꯤꯡ ꯆꯜꯂꯒ ꯏꯃꯨꯡ ꯑꯁꯤ ꯄꯨꯖꯔꯤꯕꯅꯤ ꯑꯗꯨꯛ ꯌꯥꯝꯕ ꯁꯦꯟꯐꯝꯗꯨꯗꯤ ꯑꯩꯈꯣꯏꯗꯤ ꯄꯤꯕ ꯉꯝꯗꯧ ꯃꯥꯟꯗꯦꯕꯣ ꯇꯧꯔꯛꯑꯗꯕꯅꯤ ꯃꯣꯏ ꯃꯆꯤ ꯃꯅꯥꯏ ꯍꯧꯅꯕꯤꯁꯦ ꯂꯩꯌꯦꯒ ꯂꯩꯇꯦꯒ ꯅꯣꯏꯕꯨ ꯈꯨꯜꯁꯤꯒꯤ ꯃꯤ ꯅꯠꯇ꯭ꯔꯕꯣ ꯈꯨꯜꯁꯤꯗ ꯊꯣꯛꯂꯛꯄ ꯊꯧꯗꯣꯛ ꯋꯥꯊꯣꯛ ꯅꯣꯏ ꯑꯃꯠꯇ ꯌꯥꯎꯔꯔꯣꯏ ꯍꯥꯏꯔꯤꯔꯣ ꯀꯔꯤꯅꯣ ꯅꯣꯏꯅ ꯁꯦꯜ ꯈꯥꯏꯔꯣꯏ ꯀꯥꯏꯅ ꯇꯧꯔꯛꯏꯁꯤꯕꯣ ꯂꯥꯏ ꯍꯔꯥꯎꯕꯁꯤꯕꯨ ꯆꯍꯤ ꯑꯃꯗ ꯑꯃꯨꯛꯇꯪ ꯈꯛꯇꯪ ꯅꯠꯇ꯭ꯔꯣ ꯅꯨꯃꯤꯠ ꯈꯨꯗꯤꯡꯒꯤ ꯄꯥꯡꯊꯣꯛꯄ꯭ꯔꯣ ꯋꯥꯔꯧꯕꯤꯅꯣ ꯇꯥꯆꯧ ꯇꯥꯆꯧꯅ ꯍꯥꯏꯔꯤꯕ ꯁꯦꯟꯐꯝꯗꯨꯗꯤ ꯑꯩꯈꯣꯏ ꯄꯤꯕ ꯉꯝꯖꯔꯣꯏ ꯑꯗꯨꯒꯤ ꯃꯍꯨꯠꯇ ꯑꯩꯈꯣꯏ ꯏꯆꯤꯜ ꯏꯅꯥꯎꯅ ꯉꯝꯖꯕ ꯂꯥꯏꯒꯤ ꯃꯥꯝꯇꯣꯞ ꯈꯟꯕ ꯁꯨꯃꯥꯡ ꯋꯥꯏꯔꯝ ꯋꯥꯏ ꯁꯤꯠꯄ ꯑꯃꯣꯠ ꯑꯀꯥꯏꯁꯤꯡꯗꯣ ꯂꯣꯏꯅ ꯈꯨꯝꯗꯣꯛꯆꯒꯦ ꯑꯗꯨꯗꯤ ꯅꯕꯥꯅꯤꯅ ꯇꯧꯗ꯭ꯔꯁꯨ ꯈꯨꯜꯒꯤ ꯃꯤ ꯃꯌꯥꯝ ꯆꯪꯉꯒ ꯄꯨꯟꯅ ꯇꯧꯃꯤꯟꯅꯗ꯭ꯔꯣꯕꯅꯤ ꯌꯥꯔꯦ ꯅꯣꯏꯒ ꯋꯥꯔꯤ ꯁꯥꯟꯅꯗꯅꯅꯦ ꯑꯩ ꯃꯇꯝ ꯃꯥꯡꯅꯕꯅꯤ ꯅꯣꯏ ꯄꯤꯅꯤꯡꯉ ꯄꯤꯔꯣ ꯄꯤꯅꯤꯡꯗ꯭ꯔꯒ ꯇꯣꯛꯑꯣ ꯑꯩ ꯆꯠꯂꯦ ꯇꯥꯃꯣ ꯏꯕꯥꯅꯤꯒꯤ ꯃꯤꯡꯗꯣ ꯂꯥꯏ ꯍꯔꯥꯎꯕꯒꯤ ꯁꯦꯜ ꯈꯥꯏꯔꯛꯇꯦꯅ ꯑꯩꯈꯣꯏ ꯀ꯭ꯂꯕꯇꯒ ꯊꯦꯠꯂꯒ ꯂꯩꯔꯕꯅꯤ ꯀꯃꯥꯏꯅ ꯇꯧꯅꯤ ꯇꯥꯆꯧꯅ ꯃꯔꯣꯜ ꯑꯃ ꯕꯦꯔꯥ ꯀꯥꯕꯅꯦ ꯏꯕꯥꯅꯤꯒꯤ ꯃꯤꯡꯗꯣ ꯁꯣꯏꯗꯅ ꯊꯦꯠꯈꯤꯅꯤ ꯌꯦꯡꯉꯨꯀꯣ ꯑꯩꯁꯨ ꯀꯔꯤ ꯍꯥꯏꯗꯣꯏꯅꯣ ꯈꯪꯗ꯭ꯔꯦ ꯇꯧꯔꯤꯁꯦ ꯇꯥꯆꯧ ꯍꯧꯖꯤꯛꯀꯤ ꯃꯑꯣꯡꯗꯣ ꯌꯥꯝ ꯁꯥꯎꯔ ꯆꯠꯈꯤꯅꯦ ꯇꯥꯃꯣ ꯑꯩꯗꯤ ꯄꯥꯈꯠꯄꯅ ꯌꯥꯗ꯭ꯔꯦꯕꯣ ꯈꯨꯜꯒꯤ ꯃꯤ ꯃꯌꯥꯝꯒ ꯑꯩꯈꯣꯏꯗ ꯍꯨꯞꯄꯒ ꯂꯥꯛꯑꯣꯏꯀꯣ ꯌꯦꯡꯉꯨꯇꯨ ꯏꯆꯦ ꯈꯨꯜꯁꯤꯒꯤ ꯂꯥꯏ ꯍꯔꯥꯎꯕꯗ ꯁꯦꯜ ꯈꯥꯔꯣ ꯍꯥꯏꯕꯕꯨ ꯀꯔꯤꯃꯠꯇ ꯅꯥꯆꯨꯡꯗꯕ ꯃꯆꯤ ꯃꯅꯥꯎꯗꯣ ꯂꯥꯏꯠꯇꯨ ꯅꯣꯏ ꯂꯥꯛꯑꯕ ꯂꯥꯛꯑꯣ ꯅꯣꯏꯒ ꯋꯥꯔꯤ ꯐꯖꯅ ꯁꯥꯟꯅꯁꯤ ꯂꯥꯛꯑꯣ ꯑꯕꯣꯛꯀꯤ ꯃꯐꯝꯗ ꯑꯩ ꯋꯥꯐꯝ ꯈꯔ ꯊꯝꯖꯒꯦ ꯑꯩꯈꯣꯏꯗꯤ ꯁꯦꯜ ꯄꯥꯏꯕꯁꯨ ꯅꯠꯇꯦ ꯎꯃꯪ ꯃꯅꯨꯡꯗ ꯁꯤꯡ ꯆꯟꯕ ꯆꯠꯂꯒ ꯏꯃꯨꯡ ꯄꯨꯖꯔꯤꯕꯅꯤ ꯃꯁꯤꯗ ꯑꯩꯈꯣꯏꯅ ꯄꯤꯕ ꯉꯝꯃꯣꯏꯗꯕ ꯇꯥꯆꯧꯅ ꯄꯤꯌꯨ ꯍꯥꯏꯔꯤꯁꯤꯕꯨ ꯑꯩꯈꯣꯏꯗꯤ ꯀꯗꯥꯏꯗꯒꯤ ꯄꯤꯕ ꯉꯝꯒꯅꯤ ꯑꯕꯣ ꯑꯩꯈꯣꯏꯅ ꯁꯦꯜꯗꯨꯒꯤ ꯃꯍꯨꯠꯇ ꯈꯨꯜꯒꯤ ꯂꯥꯏ ꯍꯔꯥꯎꯕ ꯃꯇꯝꯗ ꯊꯕꯛ ꯏꯟꯈꯥꯡ ꯁꯨꯖꯒꯦ ꯃꯥꯝꯇꯣꯞ ꯈꯟꯒꯦ ꯋꯥꯏꯔꯝ ꯁꯤꯠꯆꯒꯦ ꯍꯥꯏꯕꯅꯤ ꯑꯗꯨꯁꯨ ꯇꯥꯆꯧꯅ ꯌꯥꯕꯤꯗꯦ ꯀꯔꯤꯅꯣ ꯅꯣꯏꯅ ꯉꯥꯡꯉꯤꯗꯨꯕꯣ ꯅꯣꯏꯅ ꯇꯧꯔꯤꯕ ꯑꯗꯨꯃꯥꯏꯅ ꯈꯨꯜꯁꯤꯒꯤ ꯃꯤ ꯃꯌꯥꯝ ꯂꯣꯏꯅ ꯇꯧꯔꯗꯤ ꯀꯃꯥꯏꯅ ꯇꯧꯅꯤ ꯑꯩꯈꯣꯏꯁꯨ ꯈꯨꯜꯒꯤ ꯂꯥꯏ ꯍꯔꯥꯎꯕꯗ ꯃꯇꯦꯡ ꯄꯥꯡꯖꯒꯦ ꯁꯦꯜ ꯑꯃꯠꯇ ꯈꯥꯏꯔꯣꯏꯅ ꯍꯥꯏꯔꯗꯤ ꯑꯩꯈꯣꯏ ꯈꯨꯜꯒꯤ ꯂꯥꯏ ꯍꯔꯥꯎꯕꯁꯦ ꯃꯇꯧ ꯀꯔꯝꯅꯅꯣꯕ ꯍꯔꯥꯎꯗꯣꯔꯤꯕꯁꯦ ꯈꯨꯜꯁꯤꯗ ꯏꯅꯥꯛ ꯀꯩꯔꯥꯛ ꯈꯨꯟꯕ ꯏꯃꯨꯡ ꯀꯌꯥ ꯑꯃꯁꯨ ꯂꯩꯔꯤ ꯃꯈꯣꯏꯒꯤ ꯃꯇꯧ ꯇꯝꯕꯗꯤ ꯑꯩꯈꯣꯏꯅ ꯉꯝꯕꯁꯨ ꯅꯠꯇꯦ ꯃꯈꯣꯏꯗꯤ ꯁꯦꯜ ꯑꯗꯨꯝ ꯍꯥꯞꯄꯛꯀꯅꯤꯅ ꯑꯩꯈꯣꯏ ꯃꯇꯦꯡ ꯄꯥꯡꯉꯣꯏ ꯍꯥꯏꯖꯕꯁꯨ ꯅꯠꯇꯦ ꯀꯔꯤꯅꯣ ꯅꯣꯏ ꯅꯆꯤꯟꯅꯥꯎꯅ ꯑꯅꯝ ꯀꯜꯂꯤꯁꯤꯕꯣ ꯑꯩꯅ ꯍꯥꯏꯔꯤꯁꯤꯕꯨ ꯅꯣꯏꯅ ꯇꯔꯥꯏꯅ ꯍꯦꯛꯇ ꯂꯧꯔꯤꯁꯤ ꯀꯃꯥꯏꯅ ꯇꯧꯔꯤꯅꯣ ꯈꯨꯜꯁꯤꯒꯤ ꯑꯍꯜ ꯑꯃꯅ ꯍꯥꯏꯔꯛꯏꯁꯦ ꯀꯔꯤꯅꯣꯗꯤ ꯇꯥꯗꯦ ꯑꯉꯥꯡ ꯑꯅꯤꯁꯤꯅ ꯍꯥꯏꯔꯤꯁꯦ ꯑꯆꯨꯝꯕ ꯉꯥꯛꯇꯅꯤ
ꯃꯈꯣꯏ ꯑꯅꯤꯅ ꯂꯩꯔꯤꯕ ꯐꯤꯕꯝꯁꯤꯁꯨ ꯑꯩꯈꯣꯏ ꯈꯨꯟꯒꯤꯅ ꯂꯣꯏꯅ ꯈꯪꯂꯤꯕꯅꯤ ꯂꯩꯈꯤꯗ꯭ꯔꯕ ꯃꯈꯣꯏꯗꯒꯤ ꯀꯔꯝꯍꯥꯏꯅ ꯇꯧꯔꯒ ꯅꯝꯐꯨ ꯍꯥꯐꯨꯗ ꯁꯦꯜ ꯈꯣꯝꯒꯠꯇꯣꯏꯅꯣ ꯃꯁꯤꯗ ꯑꯩꯈꯣꯏ ꯈꯨꯟꯅ ꯀꯩꯁꯨ ꯅꯨꯡꯉꯥꯏꯒꯗꯧꯕ ꯅꯠꯇꯦ ꯏꯆꯦ ꯑꯉꯥꯡꯁꯤꯡꯅ ꯍꯥꯏꯔꯤꯁꯦ ꯑꯃꯨꯛꯇ ꯂꯧꯔꯨꯈꯤꯅꯨ ꯑꯩꯅ ꯍꯥꯏꯔꯤꯁꯦ ꯑꯃꯨꯛꯇ ꯇꯥꯕꯤꯈꯣ ꯌꯥꯔꯦ ꯅꯪꯅ ꯑꯉꯥꯡꯁꯤꯡꯁꯤꯗ ꯉꯥꯡꯂꯤꯕ ꯋꯥꯉꯥꯡ ꯁꯉꯥꯡꯁꯦ ꯑꯩꯁꯨ ꯉꯁꯥꯏꯗꯒꯤ ꯇꯥꯔꯕꯅꯤ ꯍꯧꯖꯤꯛ ꯑꯩꯅ ꯍꯥꯏꯔꯤꯁꯦ ꯅꯪ ꯑꯃꯨꯛ ꯇꯥꯔꯣ ꯀꯔꯤꯒꯨꯝꯕ ꯅꯪꯅ ꯑꯉꯥꯡꯁꯤꯡꯁꯤꯗꯒꯤ ꯁꯦꯜ ꯈꯣꯝꯒꯠꯂꯕꯗꯤ ꯂꯩꯀꯥꯏꯁꯤꯗ ꯅꯪꯅ ꯑꯃꯨꯛ ꯍꯟꯅ ꯂꯥꯏ ꯍꯔꯥꯎꯕ ꯁꯤꯟꯕ ꯌꯥꯔꯣꯏ ꯀꯔꯤꯒꯨꯝꯕ ꯁꯤꯜꯂꯕꯁꯨ ꯑꯩꯈꯣꯏ ꯀꯅꯥꯃꯠꯇ ꯌꯥꯎꯔꯣꯏ ꯍꯣꯏ ꯌꯥꯔꯦ ꯌꯥꯔꯦ ꯏꯆꯦ ꯏꯆꯦꯅꯕꯨ ꯌꯥꯔꯗꯤ ꯑꯩꯗꯤ ꯀꯩꯁꯨ ꯀꯥꯏꯕ ꯂꯩꯇꯦ ꯑꯉꯥꯡꯁꯤꯡꯁꯤꯅꯅꯦ ꯄꯥꯡꯅꯤꯡꯕ ꯃꯑꯣꯡꯗ ꯑꯗꯨꯝ ꯃꯇꯦꯡ ꯄꯥꯡꯖꯔꯁꯅꯨ ꯑꯩꯈꯣꯏꯅ ꯉꯝꯅꯕ ꯑꯗꯨꯝ ꯁꯤꯜꯂꯒꯦ ꯐꯔꯦ ꯑꯗꯨꯗꯤ ꯑꯉꯥꯡꯁꯥ ꯅꯈꯣꯏ ꯑꯅꯤꯅ ꯁꯦꯜꯒꯤ ꯃꯍꯨꯠꯇ ꯄꯥꯡꯅꯤꯡꯕ ꯃꯇꯦꯡ ꯄꯥꯡꯒꯦ ꯍꯥꯏꯕꯗꯣ ꯄꯥꯡꯉꯣ